ꯃꯦꯗꯤꯌꯥꯒꯤ ꯌꯥꯎꯍꯜꯂꯒꯦ꯫ ꯄ꯭ꯔꯤꯌꯣꯀꯨꯃꯥꯔ꯫ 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 ꯑꯃꯣꯜ꯫ ꯄ꯭ꯔꯤꯌꯣꯀꯨꯃꯥꯔꯒ ꯑꯃꯣꯜ꯫ ꯅꯪ ꯐꯪꯗ꯭ꯔꯤꯕꯣ? ꯂꯥꯂꯨ ꯂꯥꯛꯄ꯭ꯔꯣ? ꯁꯤꯅ ꯃꯣꯜꯂꯤ, ꯁꯤ ꯃꯅꯨꯡ ꯂꯥꯛꯑꯦ꯫ ꯃꯤ ꯑꯅꯤꯔꯣ? ꯄꯣꯂꯤꯊꯤꯟꯁꯦ ꯑꯃꯨꯕꯅ ꯌꯣꯝꯃꯤꯅ꯫ ꯑꯗꯨꯝ ꯃꯌꯥꯡ ꯈꯨꯂꯛꯇ ꯑꯥꯗ ꯑꯗꯨꯝ ꯂꯩ, ꯀꯔꯤꯅꯣ ꯈꯪꯗꯦ꯫ ꯃꯣꯏ ꯁꯣꯝꯗ ꯌꯦꯡꯉꯨ ꯀꯩꯅꯣ, ꯐꯣꯇꯣ꯫ ꯌꯦꯡꯉꯛꯇ꯭ꯔꯁꯨ ꯌꯥꯏ꯫ ꯂꯦꯚꯦꯟꯒꯤꯗꯤ ꯊꯣꯡꯕ꯫ ꯅꯪ ꯅꯃꯤꯡꯅꯦ꯫ ꯉꯁꯥꯏꯅ ꯄꯣꯏꯂꯥꯗꯨ ꯇꯧꯔꯤꯅꯦ꯫ ꯑꯗꯨ ꯍꯣꯔꯦꯟ ꯂꯥꯁꯇꯨ ꯌꯧꯗꯣꯏ꯫ ꯈꯔ ꯂꯥꯞꯅꯗꯣꯔꯤ꯫ ꯃꯥꯝꯇꯣꯝꯃꯨꯒ ꯅꯪꯒ꯫ ꯑꯁꯤ ꯑꯗꯨꯃꯥꯏꯅ ꯀ꯭ꯂꯤꯛ ꯉꯥꯏꯍꯥꯛꯇꯪ ꯇꯧꯔꯝꯃꯣ ꯁꯨꯃꯥꯏꯅ꯫ ꯊꯥꯎ ꯕꯣꯇꯜ ꯑꯃ ꯄꯥꯏꯔꯣ꯫ ꯏꯅꯦꯆꯥꯕꯤꯅꯥ ꯂꯥꯛꯇ꯭ꯔꯣ? ꯃꯣꯃꯣꯟ ꯑꯃꯒ ꯒꯣꯔꯆꯟꯗ꯭ꯔꯒ꯫ ꯃꯃꯥꯒ ꯀꯩꯅꯣꯒꯅꯦ꯫ ꯃꯥꯃꯣ ꯍꯔꯤꯕꯥꯕꯨꯒ꯫ ꯑꯅꯤ ꯃꯃꯥ ꯄꯤꯗ꯫ ꯔꯥꯖꯦꯟ꯫ ꯊꯣꯏꯊꯣꯏ꯫ ꯅꯥꯎꯕꯣꯏ ꯀꯧꯕꯤꯔꯣ꯫